ꯃꯄꯣꯛꯁꯦ꯫ ꯀꯅꯥꯒꯤ ꯊꯣꯡꯖꯤꯟꯗꯕꯨ ꯂꯦꯞꯂꯨ꯫ ꯗꯕꯤ ꯑꯩꯁꯦ ꯃꯄꯣꯛ ꯊꯤꯅ ꯄꯣꯛꯏꯀꯣ꯫ ꯀꯨꯏꯅ ꯆꯪꯉꯦ꯫ ꯑꯩ ꯀꯨꯏꯅ ꯆꯪꯒꯅꯨꯀꯣ, ꯑꯩ ꯊꯕꯛ ꯌꯥꯝ ꯌꯥꯝꯃꯤ꯫ ꯑꯩ ꯆꯥꯔꯒꯦ, ꯆꯥꯔꯒꯦ꯫ ꯂꯣꯏꯍꯟꯅꯤꯡꯗꯦ ꯉꯁꯤ ꯅꯨꯃꯤꯠ꯫ ꯆꯤꯡꯒꯤ ꯂꯩꯁꯥꯅ ꯍꯦꯜꯂꯤꯅꯦ, ꯌꯦꯡꯂꯤ ꯃꯈꯩ ꯐꯖꯩ꯫ ꯇꯣꯛꯈꯣ꯫ ꯈꯪꯗꯦ꯫ ꯂꯥꯎ꯫ ꯍꯥ? ꯑꯗꯨ ꯂꯥꯛꯑꯦ, ꯑꯗꯨ ꯄꯀꯥ ꯑꯃ ꯏꯕꯦꯟꯇ ꯌꯦꯡꯉꯨ꯫ ꯈꯪꯄꯣꯠꯇꯦꯗ, ꯆꯨꯝꯅ ꯁꯨꯝ ꯆꯥꯔꯦ, ꯁꯤꯡꯖꯨ ꯆꯥꯔꯣ ꯍꯥꯏꯕꯒꯤ ꯚꯥꯞꯅꯦ꯫ ꯏꯆꯦ ꯃꯦꯝꯃꯒ ꯃꯣꯏ ꯂꯩꯇ꯭ꯔꯗꯤꯀꯣ ꯌꯥꯝ ꯇꯜꯂꯦ ꯍꯥꯏꯕ ꯃꯥꯗꯤ꯫ ꯋꯥꯔꯤ ꯋꯥꯇꯥꯏ ꯁꯥꯟꯅꯕ ꯑꯍꯜ ꯑꯃ ꯑꯣꯏꯕꯒꯤ ꯇꯥꯟꯅꯅꯤꯡꯉꯥꯏ ꯌꯥꯗꯦꯕ꯫ ꯃꯥ ꯋꯥ ꯉꯥꯡꯕ ꯃꯇꯝꯅꯤ꯫ ꯑꯗꯨ ꯒ꯭ꯌꯥꯟ ꯇꯥꯗꯦꯕ꯫ ꯉꯔꯥꯡꯗꯒꯤ ꯉꯁꯥꯏꯗꯒꯤ ꯍꯥꯏꯈꯤꯕꯅꯤ꯫ ꯍꯣꯔꯦꯟ ꯂꯤꯂꯟꯍꯣꯏꯗ ꯂꯥꯛꯎꯀꯣ ꯍꯥꯏꯅ ꯍꯥꯏꯔꯤꯕꯅꯤ ꯃꯥꯗꯤ꯫ ꯑꯣ, ꯌꯥꯗꯕꯅꯦ꯫ ꯌꯥꯗꯦ, ꯌꯥꯗꯦ꯫ ꯐꯨꯑ ꯆꯠꯈꯥꯏꯕ ꯉꯥꯡꯉꯤ ꯆꯨꯝꯃꯣ ꯍꯥꯏꯕ꯫ ꯀꯩꯗꯧꯕꯩ ꯉꯥꯎꯒꯦ ꯍꯥꯏꯕ? ꯑꯗꯨ ꯀꯔꯤ ꯍꯥꯏꯗꯣꯏꯅꯣ? ꯑꯗꯨꯅꯦ, ꯌꯥꯒꯟꯗꯦꯕ꯫ ꯌꯥꯝ ꯁꯣꯏꯗ꯭ꯔꯒꯁꯨ꯫ ꯌꯥꯝꯃꯟꯒꯅꯤꯍꯦ, ꯁꯤ ꯂꯣꯏ ꯍꯥꯞꯄꯗꯤ꯫ ꯍꯋꯥꯏꯕꯤ ꯃꯅꯥꯁꯤ ꯀꯟꯅ ꯀꯨꯞꯄ ꯂꯣꯏꯁꯤꯀꯣ, ꯍꯥꯎꯇꯕꯅꯤ꯫ ꯍꯋꯥꯏꯕꯤ ꯃꯅꯥꯗꯤ ꯀꯨꯞꯍꯜꯂꯨꯅꯨ꯫ ꯍꯥꯎꯇꯕꯅꯤ꯫ ꯍꯥꯎꯇꯕꯅꯤ꯫ ꯃꯍꯤ ꯇꯥꯕ꯫ ꯑꯗꯨꯅꯤ꯫ ꯁꯤ ꯍꯋꯥꯏꯕꯤꯃꯨꯛꯇ, ꯋꯥꯊꯣꯛꯃꯨꯛ ꯈꯣꯛꯑꯁꯤ꯫ ꯇꯪꯈꯥꯏ ꯇꯪꯈꯥꯏ ꯇꯧꯁꯤꯔꯥ? ꯌꯥꯝꯃꯟꯅꯤ꯫ ꯈꯔ ꯊꯨꯅ, ꯈꯤꯇꯪꯈꯛ ꯁꯣꯏꯁꯦꯕ꯫ ꯌꯥꯝꯃꯟꯅꯤ꯫ ꯁꯤꯗꯤ ꯍꯥꯞꯄꯣꯏꯗ꯭ꯔꯣ? ꯈꯪꯕ ꯅꯪꯗꯦ ꯑꯩꯈꯣꯏ꯫ ꯑꯩꯗꯤ ꯉꯁꯥꯏ ꯑꯌꯨꯛꯀꯤꯅꯤ꯫ ꯈꯪꯕꯨ ꯈꯪꯕꯤꯗꯦ ꯑꯩ ꯁꯨꯃꯥꯏꯅ ꯇꯧ꯫ ꯈꯪꯗꯦ꯫ ꯑꯩ ꯁꯨꯝ ꯁꯤꯡꯖꯨ ꯆꯥꯔꯨꯕꯅꯤ ꯍꯧꯒꯠ ꯂꯥꯛꯄꯩ ꯋꯥꯅꯤ꯫ ꯑꯗꯨꯅ ꯑꯩ ꯌꯥꯎꯑꯣꯟ ꯌꯥꯎꯑꯣꯟ ꯊꯝ꯫ ꯌꯥꯎꯑꯣꯟ ꯌꯥꯎꯑꯣꯟꯗꯅ꯫ ꯈꯪꯗꯦ꯫ ꯌꯥꯝꯃꯦꯍꯦ ꯁꯤꯡꯖꯨꯁꯦ꯫ ꯌꯥꯝꯃꯦ ꯁꯦ꯫ ꯑꯩꯈꯣꯏ ꯃꯤ 100 ꯍꯦꯟꯅ ꯆꯥꯔꯅꯤꯍꯦ꯫ ꯑꯗꯨ ꯑꯉꯥꯡ ꯍꯥꯞꯄꯁꯦ ꯃꯌꯥꯝ꯫ ꯍꯥꯏꯔ ꯇꯣꯛꯑꯁꯦ ꯍꯥꯏꯔ? ꯍꯥꯞꯆꯤꯜꯂꯣ ꯂꯣꯏꯅ꯫ ꯍꯥꯞꯆꯟꯈꯣ, ꯍꯥꯞꯆꯟꯈꯣ, ꯃꯅꯥ ꯃꯁꯤꯡ ꯂꯣꯏ ꯍꯥꯞꯆꯜꯂꯣ꯫ ꯋꯥꯔꯤ ꯄꯔꯦꯡꯅꯤ꯫ ꯑꯋꯥꯊꯕꯤꯁꯤ ꯉꯁꯤ ꯃꯈꯣꯛ ꯂꯣꯏꯗ꯭ꯔꯤ꯫ ꯃꯣꯔꯣꯛ ꯃꯅꯝ ꯂꯥꯛꯑꯦꯍꯦ꯫ ꯃꯣꯔꯣꯛ ꯃꯅꯝ ꯂꯥꯛꯑꯦꯍꯦ꯫ ꯔꯣꯁ ꯑꯁꯤ ꯐꯨꯔꯛꯑꯦ꯫ ꯑꯗꯨꯅ ꯃꯣꯔꯣꯛ, ꯀꯩꯅꯣꯗꯤ ꯑꯁꯨꯕꯕꯨꯗꯤ ꯑꯗꯨꯃꯥꯏꯅ ꯂꯧꯕꯗꯨꯅ ꯍꯥꯎꯕꯅꯤ꯫ ꯍꯥꯎꯕꯗꯤ꯫ ꯉꯥꯏꯍꯥꯛ ꯂꯩꯔꯒ, "ꯏꯟꯗꯣꯟ, ꯁ꯭ꯇꯥꯔꯠ ꯇꯧꯔꯕ꯭ꯔꯣ?" "ꯇꯧꯗ꯭ꯔꯤ, ꯇꯧꯗ꯭ꯔꯤ꯫" ꯈꯪꯉꯛꯑꯕꯅꯤꯅꯀꯣ꯫ "ꯇꯧꯗ꯭ꯔꯤ, ꯇꯧꯗ꯭ꯔꯤ꯫" ꯃꯃꯤꯅꯗꯤ ꯑꯩꯗꯤ ꯍꯧꯖꯤꯛ ꯅꯣꯡꯉꯥꯜꯂꯝꯈꯤꯔꯣꯏ꯫ ꯅꯣꯡꯉꯥꯜꯂꯝꯈꯤꯔꯣꯏꯗ꯭ꯔꯥ? ꯑꯗꯨꯅꯦ ꯅꯣꯡꯉꯥꯜꯂꯗꯤ ꯃꯣꯏ ꯑꯩꯈꯣꯏꯒꯤ ꯃꯩꯇꯩ, ꯑꯩꯈꯣꯏ ꯅꯨꯃꯤꯠ ꯌꯥꯝ ꯈꯦꯠꯅꯩ ꯍꯥꯏꯕ꯫ ꯅꯨꯃꯤꯠꯇꯤ ꯈꯔ ꯈꯦꯠꯅꯩ, ꯊꯣꯛꯂꯛꯄ ꯕꯪꯒ꯭ꯂꯥꯗꯦꯁꯇꯁꯨ꯫ ꯌꯥꯝꯅ ꯈꯦꯠꯅꯩ ꯍꯥꯏꯕ꯫ ꯃꯣꯏꯒꯤ ꯁꯣꯝꯗꯩ ꯊꯣꯛꯂꯛꯑꯦꯕ ꯅꯨꯃꯤꯠꯁꯦ꯫ ꯁꯣꯝ ꯃꯃꯥꯡꯂꯣꯝꯗꯩ ꯊꯣꯛꯂꯛꯇꯦꯕ꯫ ꯏꯃꯥ, ꯅꯪ ꯇꯨꯝꯃꯕꯣ, ꯆꯥꯛ ꯆꯥꯔꯣ ꯍꯥꯏꯗꯣ ꯑꯩꯈꯣꯏ ꯇꯨꯝ ꯍꯧꯒꯠꯇꯕꯤꯗ꯫ ꯁꯤ ꯅꯣꯏꯅ ꯑꯌꯨꯛꯇ ꯅꯣꯏ ꯇꯧꯔꯛꯄꯗꯣ꯫ ꯑꯗꯨꯅ ꯃꯣꯏꯗꯤ ꯆꯥꯛ ꯆꯥꯔꯕ ꯍꯥꯏꯕꯗꯤ ꯑꯩꯈꯣꯏ ꯃꯩꯇꯩꯂꯣꯟꯗ ꯆꯥꯛ ꯆꯥꯔꯕ ꯍꯥꯏꯔꯗꯤ ꯈꯪꯉꯦꯗꯅ꯫ ꯈꯪꯉꯦ꯫ "ꯏꯟꯗꯣꯟ, ꯁ꯭ꯇꯥꯔꯠ ꯇꯧꯔꯕ꯭ꯔꯣ?" "ꯇꯧꯗꯦ, ꯇꯧꯗꯦ" ꯍꯥꯏ, ꯈꯪꯉꯛꯑꯕꯅꯤꯅ꯫ ꯃꯤ ꯌꯥꯔꯤ, ꯃꯤ ꯌꯥꯔꯤ ꯈꯨꯊꯤ ꯑꯃꯅꯤꯀꯣ ꯅꯥꯗ꯫ ꯀꯤ ꯌꯦꯡꯕꯗ꯫ ꯃꯣꯏ ꯊꯥꯎ ꯇꯩꯔꯤꯅꯤ ꯏꯕꯦꯝꯃ ꯐꯧꯔꯒ꯫ ꯑꯉꯥꯡ ꯑꯣꯏꯔꯤꯀꯥꯟꯗ꯫ ꯆꯨꯝꯅ ꯑꯃꯨꯕ ꯅꯠꯇꯦ꯫ ꯃꯗꯒꯤꯗꯤ ꯀꯟꯇ꯭ꯔꯤ ꯂꯥꯟꯁꯤꯟꯕ ꯀꯥꯟꯁꯤꯗꯀꯣ, ꯁꯤꯐꯥꯏꯁꯤꯡꯅ ꯃꯥꯏꯁꯦ ꯁꯣꯝꯗ ꯑꯣꯜꯂꯛꯀꯅꯨ ꯍꯥꯏꯕꯅꯦꯕ꯫ ꯑꯩꯗꯤ ꯑꯣꯟꯅꯤꯡꯕꯅ ꯂꯣꯏꯔꯦꯕ ꯏꯁꯥꯁꯦ꯫ ꯁꯨꯝ ꯆꯠꯂꯨ ꯍꯥꯏꯕꯅꯦꯕ ꯑꯩꯈꯣꯏ ꯂꯥꯟꯕ ꯁꯤꯐꯥꯏꯁꯤꯡꯗꯨꯅ꯫ ꯑꯗꯩꯗꯤ ꯁꯨꯝ ꯆꯠꯂꯦ, ꯌꯨꯝ ꯑꯃꯒꯤꯗ ꯑꯩ ꯏꯊꯟꯇ ꯊꯝꯃꯦꯕ꯫ ꯑꯩꯁꯦ ꯊꯋꯥꯏꯁꯦ ꯊꯛ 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 ꯅꯤꯛꯑꯦꯕ꯫ ꯉꯥꯏꯍꯥꯛ ꯂꯩꯔ ꯃꯧꯒꯤ ꯃꯅꯝ ꯑꯁꯦ ꯑꯃꯨꯛ ꯊꯨꯡꯈꯔꯦꯕ꯫ ꯃꯥꯏꯗꯤ ꯑꯣꯟꯊꯣꯛꯄ ꯁꯨꯡꯌꯥ ꯌꯥꯗꯦ꯫ ꯑꯩꯈꯣꯏꯅ ꯍꯦꯛ ꯆꯠꯈꯤꯕ ꯂꯝꯕꯤꯁꯦ ꯑꯣꯟꯊꯣꯛꯄ ꯌꯥꯗ꯭ꯔꯦ꯫ ꯑꯗꯨꯝ ꯃꯥꯏ ꯑꯣꯜꯂ ꯆꯠꯂꯅꯤ꯫ ꯑꯁꯤꯅꯗꯤ ꯍꯋꯥꯏꯁꯤꯅꯗꯤ꯫ ꯑꯗꯒꯤꯗꯤ ꯏꯃꯥ ꯏꯄꯦꯝꯃ, ꯏꯃꯥ ꯏꯄꯦꯝꯃ, ꯂꯝꯕꯤ ꯊꯣꯡ ꯑꯃ ꯅꯨꯡꯉꯥꯏꯇ꯭ꯔꯤꯕ꯫ ꯑꯋꯥꯕꯅꯤꯗ꯫ ꯂꯥꯛꯑꯣ, ꯂꯥꯛꯑꯣ꯫ ꯂꯥꯛꯑꯣ, ꯂꯥꯛꯑꯣ, ꯁꯦ ꯄꯥꯔꯇꯤ ꯇꯧꯔꯤ, ꯂꯥꯛꯑꯣ꯫ ꯂꯥꯛꯑꯣ, ꯂꯥꯛꯑꯣ꯫ ꯅꯨꯃꯤꯠꯁꯤꯀꯣ, ꯁꯨꯝ ꯑꯣꯏꯅ ꯁꯅꯥꯌꯦꯟ ꯏꯃꯥ ꯅꯣꯏ ꯆꯥꯛꯆꯥ ꯌꯥꯝꯃꯦ꯫ ꯆꯥꯊꯔꯁꯤ꯫ ꯏꯁꯨꯁꯤꯡꯒ꯫ ꯐꯧꯒ ꯂꯣꯏ ꯀꯨꯞꯁꯜꯂꯝꯃꯕꯅꯦ ꯑꯩꯁꯦ꯫ ꯍꯣꯔꯦꯟ ꯑꯩ ꯍꯜꯂꯛꯑ ꯍꯩꯖꯤꯜꯂꯒꯦꯅ꯫ ꯅꯨꯡꯁꯥ ꯂꯩꯔꯤꯉꯩꯗ꯫ ꯑꯩ ꯑꯥꯔ ꯑꯩꯈꯣꯏ ꯁꯥꯟꯇꯤꯗꯣ ꯆꯦꯡꯁꯦ 10ꯇ ꯊꯤꯟꯕꯤꯔꯨꯒꯦ ꯇꯧꯅꯦꯕ ꯑꯩꯁꯦ꯫ ꯁꯥꯟꯇꯤꯗꯤ? ꯏꯔꯣꯏ ꯁꯥꯟꯇꯤ, ꯃꯣꯏꯔꯥꯡꯈꯣꯡ ꯂꯩꯕꯗꯣ꯫ ꯎꯈꯤꯗ꯭ꯔꯦꯅꯦ꯫ ꯁꯤꯗꯧꯔꯦꯕ꯫ ꯎꯈꯤꯗꯔꯦꯕꯣ꯫ ꯃꯣꯏ ꯑꯁꯣꯝꯒꯤ ꯂꯥꯏꯅꯥ ꯀꯩ ꯗꯥꯏꯕꯤꯇꯤꯁ ꯍꯥꯏꯕ ꯀꯩꯅꯣ꯫ ꯗꯥꯏꯕꯤꯇꯤꯁꯇꯣ꯫ ꯃꯆꯥꯗꯨ ꯅꯍꯥꯔꯣꯟ ꯆꯪꯈ꯭ꯔꯦꯌꯦ꯫ ꯃꯃꯧ ꯑꯃ ꯂꯩꯗꯨꯁꯨ ꯀꯥꯏꯅꯔꯦꯌꯦ, ꯃꯁꯨ ꯄꯤꯛꯇꯨ ꯑꯃꯒ ꯂꯩꯌꯦꯌꯦ꯫ ꯍꯧꯒꯠ ꯉꯝꯗ꯭ꯔꯦ? ꯆꯠꯊꯣꯛ ꯆꯠꯁꯤꯟꯒ ꯆꯠꯄ ꯃꯤ ꯑꯣꯏꯗ꯭ꯔꯦ ꯍꯥꯏꯕ꯫ ꯅꯣꯏꯈ꯭ꯔꯕꯅꯤꯅꯦ꯫ ꯅꯣꯏꯈ꯭ꯔꯕꯗꯩ ꯃꯌꯦꯡ ꯇꯥꯔꯛꯄꯅꯤꯅꯦ꯫ ꯗꯥꯏꯕꯤꯇꯤꯁꯅꯅꯤꯗꯣ꯫ ꯑꯗꯨꯅꯦꯕ ꯗꯥꯏꯕꯤꯇꯤꯁ꯫ ꯇꯣꯛꯑꯁꯤꯗ ꯌꯥꯔꯦꯗ꯫ ꯇꯣꯛꯊꯣꯛꯑꯁꯤꯁꯦ꯫ ꯑꯋꯥꯊꯕꯒ ꯌꯥꯝ ꯍꯥꯞꯄꯁꯤ ꯋꯥꯅꯕ ꯀꯩꯅꯣ ꯇꯧꯅꯕ꯫ ꯌꯥꯔꯦ, ꯌꯥꯔꯦ꯫ ꯀꯅꯥ ꯆꯥ ꯉꯝꯃꯣꯏ? ꯀꯅꯥ ꯆꯥꯗꯣꯏꯅꯣ? ꯌꯥꯝꯃꯟꯈ꯭ꯔꯦ꯫ ꯃꯆꯥ ꯃꯆꯥ ꯈꯔ ꯁꯣꯏꯔꯛꯈꯤꯒꯦ꯫ ꯊꯣꯏꯕꯤ꯫ ꯑꯣ, ꯊꯣꯏꯕꯤ꯫ ꯊꯣꯏꯕꯤ꯫ ꯆꯪꯉꯣ꯫ ꯀꯧꯕ ꯇꯥꯗꯦ꯫ ꯂꯣꯏꯔꯦ꯫ ꯅꯪꯒꯤꯁꯤꯃ ꯂꯣꯏ ꯁꯣꯏꯖꯜꯂꯣ꯫ ꯑꯗꯨꯒ ꯉꯥꯔꯤꯁꯤꯗ ꯂꯩꯔꯦ꯫ ꯒꯨꯂꯤꯗꯣ ꯃꯧꯅ ꯄꯨꯈꯤꯕ, ꯑꯩꯅ ꯑꯗꯨ ꯊꯣꯛꯂꯛꯑꯒ ꯄꯤꯔꯛꯑꯣ ꯍꯥꯏꯕ ꯑꯗꯣ꯫ ꯑꯗꯨꯁꯨ ꯉꯁꯤ ꯐꯅꯌꯥꯝ ꯊꯣꯛꯂꯛꯇ꯭ꯔꯦꯅꯦ, ꯀꯩꯅꯣ ꯇꯧꯅꯤ꯫ ꯅꯍꯥꯟꯈꯩꯗꯤ ꯃꯣꯏ ꯄꯥ ꯅꯥꯗ꯭ꯔꯤꯉꯩꯗꯗꯤ ꯊꯣꯛꯂꯝꯃꯤ ꯍꯥꯏꯕ꯫ ꯃꯣꯏ ꯄꯥ ꯅꯥꯈꯤꯕꯗꯩ ꯊꯣꯛꯂꯛꯇ꯭ꯔꯦ꯫ ꯃꯥ ꯀꯗꯥꯏ ꯆꯠꯇ꯭ꯔꯕ꯭ꯔꯣ? ꯆꯠꯂꯒ ꯃꯣꯏ ꯆꯪꯗ꯭ꯔꯖꯥꯠꯂꯣ? ꯅꯨꯡꯇꯤꯒꯤ ꯆꯪꯕꯅꯤ꯫ ꯉꯁꯤ ꯆꯠꯈ꯭ꯔꯦ꯫ ꯑꯗꯨ ꯆꯠꯈꯤꯌꯦ꯫ ꯅꯪ ꯑꯖꯤꯠꯀꯤ ꯐꯣꯟ ꯅꯝꯕꯔ ꯂꯩꯕ꯭ꯔꯣ? ꯑꯝꯇ ꯇꯧꯁꯦ꯫ ꯉꯁꯤ ꯅꯣꯡꯉꯥꯟꯕ ꯆꯠꯈ꯭ꯔꯦ꯫ ꯉꯔꯥꯡꯗꯤ ꯆꯠꯇ꯭ꯔꯦ꯫ ꯒꯨꯂꯤ ꯑꯝꯇ ꯂꯧꯔꯛꯑꯣꯅꯦ꯫ ꯆꯪꯉꯛꯇꯔꯦ ꯍꯥꯏꯕ ꯑꯗꯨꯅꯅꯦ꯫ ꯇꯤꯒꯤꯗꯤ ꯆꯪꯉꯛꯄꯅꯦ ꯍꯥꯏꯕ꯫ ꯑꯩ ꯁꯤꯗꯩ ꯂꯩ, ꯁꯤ ꯃꯍꯤ, ꯃꯍꯤ꯫ ꯁꯤꯡꯖꯨ ꯀꯅꯥꯅ ꯀꯅꯥꯅ ꯆꯥꯗꯣꯏꯅꯣ ꯈꯪꯗꯦ꯫ ꯂꯦꯡꯉꯝꯗ꯭ꯔꯦ ꯑꯝꯇ꯫ ꯌꯦꯡꯉꯣ, ꯉꯝꯗꯕꯩ ꯋꯥꯅꯤ꯫ ꯆꯥꯔꯒꯦ, ꯆꯥꯔꯒꯦ꯫ ꯇꯦꯟꯒꯁꯦ ꯁ꯭ꯋꯥꯏ ꯊꯝꯃꯨꯁꯦ꯫ ꯁꯃꯥꯟ ꯆꯥꯔꯣ꯫ ꯆꯥꯔꯣ, ꯆꯥꯔꯣ, ꯆꯥꯔꯣ꯫ ꯆꯥꯔꯣ, ꯆꯥꯔꯣ, ꯆꯥꯔꯣ꯫ ꯅꯣꯏꯒꯤ ꯄꯨꯟꯁꯤ ꯅꯨꯡꯁꯥꯡ ꯅꯨꯡꯉꯥꯏꯅ ꯄꯥꯜꯂꯣ, ꯄꯣꯠꯊꯦꯛꯇ ꯀꯥꯏꯗꯅ꯫ ꯍꯣꯏ꯫ ꯏꯃꯥ ꯏꯄꯦꯝꯃ, ꯁꯨꯃꯥꯏꯅ ꯑꯩꯈꯣꯏꯁꯦ ꯍꯤꯡꯒꯅꯤꯒ ꯊꯥꯖꯔꯨꯗꯦꯗ꯫ ꯊꯥꯖꯔꯨꯗꯦ꯫ ꯂꯥꯟ ꯆꯦꯟꯕ ꯍꯣꯠꯅꯕꯗ꯫ ꯀꯣ? ꯕꯣꯝꯅ ꯃꯔꯣꯝ ꯍꯥꯎꯋꯤꯗ, ꯆꯥꯛ ꯀꯥꯞꯁꯦ꯫ ꯕꯣꯝꯅ ꯃꯔꯣꯝ ꯀꯥꯞꯊꯔꯛꯄꯅꯦ꯫ ꯕꯣꯝꯅ ꯃꯔꯣꯝ ꯀꯥꯞꯄꯅꯦ꯫ ꯅꯣꯡꯃꯩꯅ ꯃꯔꯣꯝ ꯀꯥꯞꯄꯛꯄꯅꯦ꯫ ꯍꯥꯎꯇꯛ ꯍꯥꯏꯕ ꯍꯥꯎꯇꯛꯁꯦ ꯍꯟꯖꯤꯟꯕ ꯉꯝꯗꯕ ꯊꯥꯖꯗꯕꯅꯤ꯫ ꯑꯗꯨꯕꯨ ꯍꯧꯖꯤꯛꯇꯤ ꯁꯤꯡꯖꯨꯒ ꯆꯥꯗꯅ ꯅꯨꯡꯉꯥꯏ ꯂꯩꯔꯝꯁꯦ꯫ ꯁꯤꯡꯖꯨ ꯌꯥꯝ ꯍꯥꯎꯋꯦ꯫ ꯍꯥ? ꯊꯨꯝ ꯌꯥꯛꯄ꯭ꯔꯣ? ꯌꯥꯛꯇꯦ꯫ ꯌꯥꯛꯇꯦ꯫ ꯐꯔꯦ, ꯐꯔꯦ꯫ ꯌꯥꯝ ꯍꯥꯎꯔꯦ, ꯍꯥꯎꯔꯦ꯫ ꯍꯥꯎꯋꯦ, ꯑꯗꯨ ꯀꯔꯤ ꯂꯩꯖꯒꯦꯅ? ꯅꯪ ꯍꯥꯎꯋꯦ ꯊꯥꯒꯠꯄꯗꯣ꯫ ꯍꯥꯎꯋꯦ꯫ ꯍꯥꯎꯕꯅꯤꯗ ꯊꯥꯏꯅ ꯅꯪ ꯉꯥ ꯊꯣꯡꯕꯗꯣ꯫ ꯍꯧꯖꯤꯛꯇꯤ ꯀꯩꯅꯣ ꯇꯣꯡꯈꯨꯂꯤꯛꯀꯤ ꯕꯣꯔꯥꯒ ꯍꯧꯕꯗꯣ꯫ ꯃꯤ ꯃꯉꯥ ꯆꯥꯛ ꯑꯩ ꯊꯣꯡꯉꯝꯕꯅꯦꯕꯀꯣ꯫ ꯍꯧꯖꯤꯛ ꯍꯩꯇꯔꯦꯕ, ꯈꯤꯇꯪ ꯀꯨꯏꯅ ꯊꯣꯡꯉꯛꯇ꯭ꯔꯗꯤ꯫ ꯊꯣꯡꯗꯦ, ꯍꯩꯇꯦ꯫ ꯏꯟꯖꯥꯡ ꯌꯥꯝ ꯍꯥꯎꯋꯦ, ꯍꯩꯇꯦ꯫ ꯍꯥꯎꯋꯦ꯫ ꯑꯅꯝꯕꯅ ꯊꯣꯡꯕ ꯉꯥ ꯀꯥꯗꯣ ꯕꯣꯔꯥꯒ ꯍꯧꯕꯗꯣ ꯍꯥꯎꯕꯅꯦ꯫ ꯍꯅꯨꯕꯤ ꯑꯩꯈꯣꯏꯅ ꯊꯣꯡꯕ ꯆꯥꯛ ꯏꯟꯖꯥꯡꯁꯤꯗꯤ ꯃꯔꯩ ꯃꯨꯟꯅ ꯍꯥꯎꯕꯅꯦ꯫ ꯍꯧꯖꯤꯛꯀꯥꯟꯒꯤ ꯅꯍꯥꯔꯣꯟ ꯊꯣꯡꯕꯁꯤꯗꯤꯀꯣ꯫ ꯃꯔꯩ ꯃꯨꯟꯁꯤ ꯃꯧꯅ ꯆꯥꯅꯤꯡꯗꯦꯕ꯫ ꯊꯥꯎꯁꯤꯅ ꯅꯣꯏ ꯈꯔ ꯃꯨꯜꯂꯁꯨ꯫ ꯑꯩꯈꯣꯏꯗꯤ ꯈꯪꯗꯦ, ꯃꯧ ꯀꯥꯡꯁꯣꯏ ꯊꯣꯡ ꯍꯩꯇꯦ꯫ ꯑꯁ, ꯏꯃꯥꯅ ꯀꯥꯡꯁꯣꯏ ꯊꯣꯡꯕꯗꯤ ꯍꯥꯎꯕꯅꯦꯗ꯫ ꯑꯩꯅ ꯀꯥꯡꯁꯣꯏ ꯊꯣꯡꯕ ꯍꯥꯏꯗꯨꯗꯤ ꯉꯥꯔꯤ ꯉꯇꯥꯏ ꯊꯥꯛꯆꯜꯂꯣ, ꯊꯨꯝ ꯃꯣꯔꯣꯛ, ꯀꯩꯅꯣ, ꯃꯔꯣꯏ ꯃꯄꯥꯡꯁꯨ ꯕꯨꯔꯨꯡ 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 ꯁꯧꯔꯒꯗꯤ ꯏꯟꯁꯥꯡ ꯊꯥꯗꯔꯣ꯫ ꯍꯥꯎ꯫ ꯑꯩꯗꯤ ꯍꯥꯎꯋꯤ꯫ ꯍꯥꯎꯋꯦ꯫ ꯑꯩꯅ ꯍꯋꯥꯏ ꯃꯇꯣꯟ ꯆꯥꯕꯗ ꯅꯨꯡꯉꯥꯏ꯫ ꯍꯥꯎꯋꯤ, ꯍꯥꯎꯋꯤ꯫ ꯍꯥꯎꯋꯦ꯫ ꯍꯥꯎꯋꯤ, ꯍꯥꯎꯋꯤ꯫ ꯁꯨꯃꯥꯏꯅ ꯆꯥꯎ, ꯆꯥꯎ꯫ ꯏꯕꯣꯛ ꯊꯝꯕꯥꯜ ꯍꯣꯏ ꯆꯥꯛ ꯆꯥꯅꯕ ꯏꯟꯁꯥꯡꯒ ꯄꯨꯔꯛꯀꯦ ꯍꯥꯏꯗꯦ꯫ ꯁꯨꯃꯥꯏꯅ ꯁꯤꯡꯖꯨ ꯆꯥꯅꯕꯁꯦ ꯃꯌꯥꯝ ꯂꯩꯇꯕ ꯃꯐꯝꯗꯗꯤ ꯐꯪ ꯄꯣꯟꯇꯦꯅꯦ, ꯅꯠꯇ꯭ꯔꯥ? ꯁꯤ ꯃꯌꯥꯝꯁꯦ ꯑꯩꯈꯣꯏ ꯂꯩꯗꯕꯩ ꯐꯔꯤꯅꯤꯅꯦ꯫ ꯃꯥꯅꯦ꯫ ꯂꯩ ꯄꯣꯟꯇꯦ ꯁꯤ ꯇꯧꯔꯤ ꯃꯌꯥꯝꯁꯦ꯫ ꯂꯩꯇꯦ꯫ ꯃꯉꯣꯟꯗ ꯍꯦꯛ ꯉꯥꯛꯇꯅꯤ꯫ ꯍꯥꯎꯇꯛꯇ ꯑꯋꯥꯠꯄ ꯂꯩꯇꯦꯗ꯫ ꯂꯩꯔꯨꯕ ꯑꯃ ꯌꯥꯎꯗꯦꯕ꯫ ꯑꯗꯨ ꯉꯥꯔꯤ ꯉꯇꯥꯏꯗꯕꯨ ꯂꯩꯇꯕꯒꯤ ꯂꯩꯕꯩ ꯋꯥꯅꯦꯕ꯫ ꯑꯁꯤ ꯉꯥꯔꯤ ꯌꯣꯟꯕꯗꯣ 100 ꯑꯂꯨ ꯀꯦꯖꯤ 5 ꯇꯧꯋꯦ ꯍꯥꯏꯕ ꯇꯧꯔꯝꯃꯦ꯫ ꯇꯧꯋꯦ? ꯅꯍꯥꯟꯗꯤ ꯑꯍꯨꯝ ꯇꯪꯈꯥꯏ꯫ ꯑꯍꯨꯝ ꯇꯪꯈꯥꯏ꯫ ꯉꯔꯥꯡ ꯂꯥꯛꯑꯦ, 5 ꯇꯧꯋꯦ ꯍꯥꯏꯌꯦꯕꯀꯣ꯫ ꯑꯗꯩ ꯇꯧꯔꯣꯅ ꯇꯧ꯫ ꯉꯔꯥꯡ ꯀꯅꯥ ꯂꯥꯛꯑꯝꯕ? ꯑꯣꯇꯣ ꯑꯃ ꯂꯥꯛꯑꯝꯃꯦ꯫ ꯃꯥꯅ ꯑꯃꯨꯛ ꯀꯅꯥꯅ ꯊꯥꯗꯔꯤꯖꯥꯠꯅꯣ? ꯈꯪꯗꯦ꯫ ꯃꯥꯁꯨ ꯁꯤꯡꯖꯨꯁꯦ ꯑꯔꯤꯕꯗꯨꯅ ꯑꯩꯅ ꯁꯨꯏ ꯍꯥꯏꯕꯅꯤꯁꯦ ꯍꯥꯎꯇ꯭ꯔꯣ? ꯍꯥꯎ꯫ 150ꯒꯤ꯫ ꯀꯥꯎꯁꯟꯕ ꯌꯥꯎꯔꯝꯒꯅꯤ꯫ 150ꯒꯤ ꯇꯔꯥ ꯑꯔꯤꯕꯗꯨꯅ ꯁꯨꯃꯥꯏꯅ ꯍꯥꯎꯕ ꯁꯤꯡꯖꯨ ꯆꯥꯕꯨ ꯆꯥꯗ꯭ꯔꯤꯅꯦ꯫ ꯏꯁꯣꯔꯅ ꯌꯥꯕ ꯖꯥꯠꯅꯤꯀꯣꯅ꯫ ꯁꯤꯅ ꯂꯥꯡꯕ ꯃꯌꯥꯝ꯫ ꯆꯥꯛꯁꯤꯁꯨ ꯍꯥꯎꯋꯦ꯫ ꯆꯥꯛꯁꯨ ꯍꯥꯎꯋꯦ꯫ ꯃꯃꯥꯡꯗ ꯆꯠꯈꯤꯕ ꯆꯍꯤ ꯑꯅꯧꯕꯗꯨꯗꯤ, ꯆꯍꯤ ꯑꯔꯤꯕꯗꯨꯗꯤꯀꯣ, ꯅꯨꯡꯉꯥꯏꯕ ꯑꯃ ꯈꯪꯈꯤꯗ꯭ꯔꯦ꯫ ꯀꯐꯥ ꯈꯨꯅꯧ ꯍꯥꯏꯔꯤꯕ ꯃꯐꯝꯁꯦ ꯕꯣꯔꯗꯔꯅꯤ꯫ ꯁꯤꯗꯩꯁꯤꯗ ꯑꯩꯈꯣꯏꯅꯅꯦ ꯍꯦꯛ ꯂꯩꯇ꯭ꯔꯕ ꯁꯥꯕꯟ, ꯇꯦꯔꯥ, ꯈꯣꯡꯅꯥꯎꯗ, ꯀꯨꯝꯕꯤ, ꯀꯣꯡꯅꯥꯎ ꯑꯝꯇ ꯂꯩ ꯉꯝꯃꯣꯏ꯫ ꯀꯩꯒꯤꯅꯣ ꯁꯤꯗ ꯀꯣꯀꯤꯅ ꯑꯩꯈꯣꯏꯅ ꯉꯥꯛꯏꯅꯦꯕ꯫ ꯃꯣꯏꯁꯦ ꯂꯩꯕ ꯉꯝꯒꯗ꯭ꯔꯕ, ꯏꯅꯝꯃ ꯑꯩ ꯍꯥꯏꯁꯦ ꯅꯠꯇ꯭ꯔꯥ? ꯉꯝꯃꯣꯏꯕ ꯂꯩꯕ꯫ ꯑꯗꯣ ꯑꯩꯈꯣꯏꯅ ꯑꯃꯔꯣꯝꯗ ꯍꯥꯏꯔꯒ ꯑꯩꯈꯣꯏꯅ ꯉꯥꯛꯄꯒꯨꯝꯕꯅꯤ꯫ ꯍꯣꯏ, ꯉꯥꯛꯏꯅꯦ꯫ ꯁꯤꯐꯥꯏꯅꯕꯨꯗꯤ ꯉꯥꯛꯏꯀꯣ꯫ ꯉꯥꯛꯑꯒꯁꯨ ꯑꯩꯈꯣꯏꯅ ꯀꯤꯗꯅ ꯁꯤꯗ ꯂꯩꯔꯤꯁꯦ, ꯃꯤ ꯃꯊꯕꯥꯛ ꯌꯩꯕ ꯌꯥꯎꯔꯤ꯫ ꯀꯤꯌꯦꯅ꯫ ꯆꯪꯉꯛꯎ ꯌꯥꯗ꯭ꯔꯤꯅꯦ ꯃꯤ꯫ ꯄꯪꯆꯪꯗ ꯆꯪꯕ ꯀꯤꯌꯦꯅ꯫ ꯑꯩꯅ ꯁꯨꯏ ꯍꯥꯏꯕ ꯉꯥꯁꯤꯡꯁꯤ ꯁꯤꯡꯖꯨ ꯑꯁꯣꯝꯗꯅ ꯀꯨꯀꯤ ꯂꯩꯔꯦ, ꯃꯈꯥꯗꯅ ꯑꯩꯈꯣꯏ ꯂꯩꯔꯦ, ꯃꯩꯇꯩ ꯂꯩꯔꯦ, ꯀꯩꯅꯣ꯫ ꯑꯗꯒꯤ ꯍꯧꯖꯤꯛ ꯍꯧꯖꯤꯛꯁꯦ ꯀꯔꯤ ꯂꯝꯗꯅꯣ ꯀꯥꯞꯅꯩ ꯍꯥꯏꯌꯦꯕꯀꯣ꯫ ꯌꯥꯔꯕꯖꯥꯠꯂꯣ? ꯍꯥ? ꯍꯧꯖꯤꯛ ꯍꯧꯖꯤꯛꯁꯦ ꯀꯔꯤ ꯂꯝꯗꯅꯣ ꯀꯥꯞꯅꯩ ꯍꯥꯏꯌꯦꯕꯀꯣ꯫ ꯂꯝꯒꯗꯤ ꯈꯪꯖꯗꯦ꯫ ꯑꯗꯨꯅ ꯑꯔꯥꯞꯄꯒꯤꯅꯤꯗ꯫ ꯃꯗꯨꯒꯤ ꯈꯨꯀꯥꯞꯇꯣ ꯁꯤꯗꯩꯗ ꯇꯧꯔꯗꯤ ꯃꯤꯁꯨ ꯑꯃꯨꯛ ꯍꯤꯡꯕ ꯉꯝꯃꯣꯏ꯫ ꯃꯤ 100ꯗꯪ ꯂꯥꯛꯄꯗ ꯍꯟꯗꯛ ꯇꯨꯝꯃꯦ꯫ ꯑꯗꯨꯒ ꯃꯤꯗꯤ ꯑꯅꯤ ꯃꯇꯦꯛ ꯈꯛ ꯂꯩ, ꯂꯤꯡꯖꯦꯜ ꯃꯥꯟꯅꯔꯤꯗꯤ ꯑꯃꯠꯇ ꯆꯠꯇꯕꯤꯗ꯫ ꯆꯠꯇꯦ꯫ ꯃꯤꯁꯦ ꯂꯣꯏ ꯂꯩꯔꯦꯕ ꯁꯤꯗ꯫ ꯔꯦꯗ ꯖꯣꯟ ꯍꯥꯏꯁꯤꯅꯤꯅꯦ꯫ ꯑꯗꯨꯒꯤ ꯅꯣꯡꯃꯩ ꯀꯥꯞꯄꯛꯄ ꯅꯨꯃꯤꯠꯇꯣ ꯑꯩꯈꯣꯏ ꯃꯔꯤ ꯈꯛꯇꯅꯤꯅꯦ ꯃꯊꯛꯇ ꯂꯩꯔꯤꯁꯦ꯫ ꯅꯪꯗꯤ ꯃꯊꯛꯇ ꯂꯩꯗꯅ, ꯃꯤ ꯃꯔꯤ ꯁꯤꯕꯩꯗꯣ꯫ ꯑꯩꯗꯤ ꯃꯇꯣꯟꯁꯤꯗ ꯁꯨꯝ ꯍꯦꯛꯏꯅꯤ꯫ ꯏꯕꯦꯝꯃꯒ ꯑꯩꯒ꯫ ꯏꯁꯨ ꯅꯨꯄꯤ ꯑꯅꯤ ꯄꯔꯤꯈꯥ ꯍꯜꯂꯛꯄ꯫ ꯕꯣꯝꯁꯦ ꯀꯥꯞꯄꯛꯄ ꯀꯥꯟꯗ ꯑꯩꯅ ꯍꯥꯏ, "ꯀꯔꯤꯅꯣꯅꯦ ꯃꯈꯣꯟꯁꯤꯕꯣ?" ꯍꯥꯏ꯫ "ꯑꯩꯈꯣꯏ ꯆꯨꯝꯅꯒꯤ ꯕꯣꯝꯒ ꯃꯥꯟꯅꯗꯦꯕꯣ ꯁꯤꯗꯤ", ꯑꯩꯅ ꯍꯥꯏ꯫ ꯃꯗꯒꯤ ꯗ꯭ꯔꯥꯡ ꯗ꯭ꯔꯥꯡ ꯀꯥꯞꯄꯛꯄꯁꯤꯗ ꯄꯤꯌꯥꯁꯣꯔꯤꯁꯤꯅ ꯏꯃꯨꯡꯗ ꯆꯦꯟꯁꯤꯜꯂꯛꯑꯕꯅꯦꯕ꯫ ꯑꯩꯈꯣꯏ ꯃꯔꯤ ꯈꯛꯇ, ꯃꯤ ꯑꯃꯐꯥꯎ ꯂꯩꯇ꯭ꯔꯦ꯫ ꯀꯨꯝꯊꯔꯗꯤ ꯀꯨꯀꯤꯅ ꯑꯗꯨꯝ ꯐꯥꯔꯦ꯫ ꯑꯗꯩꯗꯤ ꯁꯟꯖꯣꯏꯅ ꯀꯥꯔꯛꯑꯀꯥꯟꯗ ꯅꯣꯡꯃꯩ ꯑꯅꯤꯔꯛꯇꯪ ꯗꯪ ꯀꯥꯞꯄꯗꯀꯣ, ꯃꯍꯥꯔꯥꯖ ꯖꯤꯃꯦꯟꯅ ꯀꯥꯞꯈꯤꯕꯗꯒꯤ ꯑꯩꯈꯣꯏ ꯃꯈꯥꯗ ꯆꯦꯜꯂꯛꯏꯅꯤ꯫ ꯕꯣꯝ ꯍꯥꯏꯉꯥꯛꯇꯪ ꯊꯥꯗꯔꯛꯏꯅꯤ꯫ ꯗ꯭ꯔꯪ, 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 ꯗ꯭ꯔꯪ ꯍꯥꯏꯅ꯫ ꯑꯗꯨ ꯊꯥꯗꯕ ꯅꯨꯃꯤꯠꯇꯨꯅꯦ ꯑꯩꯈꯣꯏꯅ ꯆꯤꯡꯗꯣꯟꯗ ꯂꯩꯔꯤꯁꯦ꯫ ꯅꯣꯏ ꯁꯨꯝꯖꯤꯠ ꯍꯦꯛꯑꯦ ꯍꯥꯏ꯫ ꯑꯩꯈꯣꯏꯗꯤ ꯃꯇꯣꯟꯗꯅꯦ ꯑꯩꯈꯣꯏ ꯂꯩꯔꯤꯁꯦ꯫ ꯕꯦꯅꯨꯒꯤ ꯐꯅꯦꯛ ꯀꯜꯂꯤ꯫ ꯂꯣꯏ ꯂꯩꯍꯧꯔꯦ ꯑꯩꯒꯤꯁꯨ꯫ ꯑꯗꯨꯕꯨ ꯑꯩ ꯏꯁꯥꯁꯤꯗꯗꯤꯅꯦ ꯊꯨꯛ ꯂꯥꯎꯕ ꯄꯣꯛꯇꯕꯩ ꯋꯥꯅꯤ꯫ ꯑꯗꯨ ꯌꯥꯝꯅ ꯅꯣꯡꯃꯩ ꯀꯥꯞꯄꯤꯗꯣ, ꯕꯣꯝ ꯊꯥꯗꯔꯤꯗꯣ, ꯑꯩꯈꯣꯏ ꯈꯨꯟꯁꯦ ꯃꯝꯈꯩ ꯃꯩꯈꯨꯁꯦ ꯃꯝꯃꯤꯅꯤꯗ꯫ ꯊꯨꯛ ꯂꯥꯎꯕ ꯄꯣꯛꯇꯕꯩ ꯋꯥꯅꯤ꯫ ꯍꯨꯏꯐꯥꯎ ꯁꯤꯗꯦ ꯀꯩꯅꯣ, ꯍꯧꯗꯣꯡꯐꯥꯎ ꯁꯤꯗꯦ꯫ ꯂꯥꯏꯅ ꯀꯜꯂꯤꯃꯦ꯫ ꯏꯕꯨꯙꯧ ꯏꯕꯦꯟꯗꯧꯅ꯫ ꯃꯤ ꯁꯤꯕ ꯌꯥꯏꯅ꯫ ꯕꯣꯝ ꯈꯣꯡ ꯇꯔꯦꯠꯂꯛ ꯀꯩꯅꯣ ꯊꯥꯗꯕꯅꯦ꯫ ꯍꯥ꯫ ꯊꯤꯅ ꯍꯥꯎꯋꯦ꯫ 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 ꯃꯣꯔꯣꯛꯁꯨ ꯁꯥꯗꯦ, ꯁꯥꯗꯦ꯫ ꯊꯨꯝꯁꯨ ꯌꯥꯛꯇꯦ꯫ ꯌꯥꯝ ꯐꯖꯅ꯫ ꯌꯥꯝ ꯐꯖꯅ ꯃꯑꯣꯡ꯫ ꯌꯨꯔꯦꯝꯕꯝꯗꯒꯤ ꯀꯣꯟꯊꯧꯖꯝꯒ ꯌꯨꯔꯦꯝꯕꯝꯒ ꯂꯣꯟꯅꯕ ꯇꯨꯔꯦꯟꯗꯨ ꯈꯣꯡꯒ꯭ꯔꯥꯎ ꯑꯃ ꯁꯦꯠꯂ ꯂꯥꯛꯑꯦ꯫ ꯈꯣꯡꯒ꯭ꯔꯥꯎ ꯁꯦꯠꯂꯒ ꯁꯥꯏꯀꯜ ꯃꯅꯤꯡꯗ ꯇꯣꯡꯗꯦ, ꯃꯃꯥꯡꯗ ꯇꯣꯡꯉꯒ ꯊꯧꯔ ꯂꯥꯛꯀꯥꯟꯁꯤꯗ ꯀꯣꯟꯊꯧꯖꯝ ꯌꯧꯔꯀꯥꯟꯁꯤꯗ ꯑꯃ ꯍꯥꯏꯔꯛꯄ ꯍꯧꯖꯤꯛꯀꯤ ꯃꯅꯥꯎꯕꯤꯅ, ꯀꯩꯅꯣ, ꯅꯨꯄꯥꯁꯤꯅ "ꯚꯥꯏ" ꯍꯥꯏꯔꯛꯄꯅꯦꯕ꯫ "ꯁꯣꯝ ꯚꯥꯏꯁꯨ ꯀꯨꯝꯊꯕꯤꯔꯛꯑꯣ ꯁꯤꯗ ꯀꯔꯤ ꯀꯩꯅꯣ ꯈꯔ ꯆꯥꯅꯅꯕ" ꯁꯤꯅꯦꯕ ꯑꯩ ꯈꯣꯡꯒ꯭ꯔꯥꯎ ꯁꯦꯠꯂ꯫ ꯅꯪꯁꯦ ꯅꯨꯄꯥ ꯃꯥꯜꯂꯨꯔꯦꯕ꯫ ꯑꯩꯅ "ꯚꯥꯏ, ꯑꯩ ꯅꯨꯄꯤꯅꯤ" ꯍꯥꯏꯌꯦꯕ꯫ ꯃꯥꯅ, "ꯑꯁ ꯚꯥꯏ, ꯁꯣꯔꯤ, ꯁꯣꯔꯤ, ꯑꯩꯗꯤ ꯅꯪꯁꯦ ꯅꯨꯄꯥ ꯑꯣꯏꯔꯕꯣꯏ ꯈꯜꯂꯨꯕꯅꯤ, ꯁꯥꯎꯕ ꯌꯥꯗꯦꯀꯣ" ꯍꯥꯏ꯫ ꯑꯗꯩ ꯕꯥꯕꯨꯅ "ꯁꯤꯅꯤ ꯆꯦꯜꯂꯛꯏꯁꯦ" ꯍꯥꯏꯕ꯫ "ꯍꯣꯏꯅꯦ ꯚꯥꯏ, ꯅꯪꯅ ꯑꯩꯉꯣꯟꯗ ꯑꯁ ꯑꯗꯨꯃꯥꯏꯅ ꯚꯥꯏꯒ ꯍꯥꯏꯖꯤꯜꯂꯒ ꯀꯔꯤ ꯀꯔꯥꯅꯣ ꯌꯨ ꯅꯨꯡ ꯊꯛꯁꯦ ꯍꯥꯏꯗꯤ ꯇꯧꯔꯛꯀꯅꯨꯅꯦ, ꯑꯩ ꯅꯨꯄꯤꯅꯤ" ꯍꯥꯏꯕꯀꯣ꯫ ꯑꯗꯩ ꯃꯣꯏ ꯃꯥꯅ ꯅꯣꯛꯄꯁꯤ, ꯅꯣꯛꯄꯁꯤ, ꯅꯣꯛꯄꯁꯤ꯫ ꯑꯗꯩ ꯁꯨꯝ ꯊꯧꯔꯛꯑꯦ, ꯁꯨꯝ ꯊꯧꯔꯛꯑꯦ, ꯁꯥꯏꯀꯜ ꯃꯃꯥꯡꯗ ꯇꯣꯡꯉꯤꯅ ꯊꯧꯔꯀꯥꯟꯗ ꯅꯝꯕꯣꯟ ꯌꯧꯔꯦ꯫ ꯅꯝꯕꯣꯟꯗ ꯑꯩꯈꯣꯏꯅ ꯄꯥꯈꯪ ꯂꯩꯁꯥꯕꯤ ꯑꯣꯏꯔꯀꯥꯟꯗ ꯀꯣꯏꯕ ꯆꯠꯄꯒꯤ ꯂꯪꯕ ꯍꯣꯇꯦꯜꯗꯨꯗꯀꯣ, ꯍꯣꯇꯦꯜ ꯃꯄꯨꯗꯨꯅ ꯑꯩꯁꯦ ꯃꯁꯛ ꯈꯪꯉꯦꯕ꯫ ꯃꯥꯅ "ꯀꯗꯥꯏꯗ ꯆꯠꯂꯤꯅꯣ?" ꯍꯥꯏ꯫ ꯍꯥꯟꯅ ꯋꯥꯔꯝꯃꯁꯨ ꯍꯧꯖꯤꯛ ꯅꯨꯡꯉꯥꯏꯕ ꯑꯣꯏꯔꯁꯤ, ꯃꯌꯥꯝ ꯌꯥꯏꯐꯔꯁꯦ, ꯂꯣꯏꯔꯦ꯫ ꯐꯔꯁꯦ꯫ ꯀꯩꯒꯤꯅꯣꯗ ꯔꯥꯙꯦ ꯁꯥꯍꯜꯂꯣ ꯑꯝꯇ꯫ ꯔꯥꯙꯦ ꯑꯝꯇ ꯉꯥꯡꯍꯜꯂꯨꯗꯅ, ꯉꯁꯥꯏꯗ ꯋꯥ ꯉꯥꯡꯗꯦ꯫ ꯀꯩꯅꯣ ꯈꯪꯗꯦ꯫ ꯆꯤꯅꯤ ꯆꯥꯐꯕ ꯅꯠꯇ꯭ꯔꯣ? ꯑꯗꯨꯏꯁꯨ꯫ ꯀꯔꯤ ꯏꯁꯤꯡ? ꯁꯤꯅꯦ ꯍꯥꯏ꯫ "ꯀꯔꯤꯒꯤꯅꯣ ꯏꯕꯣꯛ?" ꯍꯥꯏ꯫ "ꯑꯩ ꯑꯍꯥꯎꯕ ꯌꯥꯎꯔꯛꯏꯅ ꯆꯥꯈꯤꯁꯤꯅ ꯆꯥꯌꯣꯝ" ꯍꯥꯏꯗꯣ꯫ ꯑꯗꯨꯗꯤ ꯁꯤꯡꯖꯨꯁꯦ ꯄꯥꯝꯃꯨꯏꯌꯦ꯫ ꯑꯣ, ꯁꯤ ꯆꯥꯈꯣ ꯅꯣꯏ꯫ ꯄꯥꯝꯃꯨꯏꯌꯦ꯫ ꯈꯤꯇꯪꯈꯛ ꯁꯨꯒꯦꯗꯤ ꯃꯣꯏꯅ ꯌꯥꯗꯦ꯫ ꯌꯥꯝ ꯑꯗꯨꯅꯤ ꯈꯤꯇꯪ ꯁꯨꯖꯩ, ꯀꯣꯝꯄꯥꯛ꯫ ꯏꯁꯩ ꯁꯛꯅꯤꯡꯕꯁꯦ, ꯏꯁꯩꯁꯦ ꯑꯩꯒꯤ ꯂꯝꯕꯥ ꯌꯥꯎꯗꯕꯅꯤꯅ ꯗꯣꯟ ꯃꯥꯏ ꯍꯥꯏꯁꯦ꯫ ꯏꯁꯩ ꯂꯩꯁꯤ ꯂꯝꯕꯥ꯫ ꯁꯛꯅꯤꯡꯗꯦ꯫ ꯃꯥꯕꯨ ꯑꯃꯨꯛ ꯎꯔꯔꯣꯏ꯫ ꯃꯔꯥ ꯃꯔꯥ ꯃꯪꯂꯥꯟꯗ ꯂꯥꯛꯄ ꯅꯠꯇꯅ ꯂꯥꯜꯂꯔꯣꯏ꯫ ꯁꯤꯒꯨꯝꯕ ꯏꯁꯩꯁꯦ ꯁꯛꯁꯦꯕ꯫ ꯑꯣ, ꯁꯛꯑꯣ, ꯁꯛꯑꯣ, ꯌꯥꯏꯌꯦꯕ꯫ ꯑꯩꯒꯤ ꯅꯨꯡꯁꯤ ꯂꯝꯕꯤꯗ ꯅꯨꯡꯁꯤꯕ꯫ ꯕꯁꯟꯇꯅ ꯂꯥꯛꯄꯗ ꯂꯥꯛꯂꯤꯕꯔꯥ ꯅꯍꯥꯛꯄꯨ ꯂꯥꯛꯄ ꯅꯠꯇꯅ ꯂꯥꯜꯂꯔꯣꯏ꯫ ꯊꯥꯏꯅꯉꯩ ꯏꯁꯩꯗ ꯁꯛꯑꯣꯕ, ꯅꯪꯁꯨ ꯁꯛꯑꯣ꯫ ꯂꯦꯞꯂꯨꯅꯤ ꯀꯟꯅ ꯂꯥꯜꯂꯦꯀꯣ꯫ ꯏꯃꯥ ꯄꯣꯛꯁꯦ ꯀꯅꯥꯒꯤ ꯊꯣꯡꯖꯤꯟꯗꯕꯨ ꯂꯦꯞꯂꯨꯒꯅꯤ? ꯅꯤꯉꯣꯜ ꯑꯣꯏꯕꯤ ꯃꯄꯣꯛꯁꯦ ꯀꯅꯥꯒꯤ ꯃꯐꯝꯗ ꯆꯪꯂꯨꯒꯅꯤ? ꯑꯃꯗ ꯆꯪꯂꯦ, ꯑꯃꯅ ꯋꯥꯔꯧꯏ, ꯑꯃꯗ ꯆꯪꯂꯦ, ꯑꯃꯅ ꯋꯥꯔꯧꯏ꯫ ꯇꯣꯂꯤꯗꯀꯣ ꯅꯤꯉꯣꯜ ꯃꯄꯣꯛ ꯂꯥꯏꯕꯛ ꯊꯤꯅ ꯄꯣꯛꯂꯝꯃꯤꯗ, ꯀꯅꯥꯒꯤ ꯊꯣꯡꯖꯤꯟꯗꯕꯨ ꯂꯦꯞꯂꯨꯒꯅꯤ? ꯂꯣꯏꯔꯦ꯫ ꯗꯕꯤ ꯑꯩꯁꯦ ꯃꯄꯣꯛ ꯊꯤꯅ ꯄꯣꯛꯏꯀꯣ, ꯃꯀꯣꯛ ꯊꯤꯅ ꯄꯣꯛꯏ꯫ ꯁꯤ ꯂꯥꯟꯕ꯭ꯔꯥ ꯈꯪꯗꯦ, ꯀꯩꯅꯣꯝ ꯇꯧꯕꯅꯦ꯫ ꯂꯥꯟꯗ꯭ꯔꯣ? ꯃꯉꯥꯎ ꯊꯤꯔ ꯉꯥꯎꯏ ꯍꯥꯏꯕ ꯅꯠꯇ꯭ꯔꯣ? ꯍꯣꯏꯅꯦ, ꯐꯝꯍꯟꯒꯅꯤ꯫ ꯍꯣꯏꯅꯦ, ꯀꯥꯎꯔꯕ ꯁꯨꯛ ꯀꯨꯏꯔꯕꯣ? ꯅꯨꯡꯁꯤ ꯃꯥꯏꯊꯣꯡꯁꯨ ꯎꯅꯤꯡꯉꯦ, ꯅꯨꯡꯁꯤ ꯃꯥꯏꯊꯣꯡ ꯎꯅꯤꯡꯉꯛꯑꯦ꯫ ꯑꯩꯒꯤ ꯊꯃꯣꯏ ꯂꯝꯍꯦꯟꯕꯤ, ꯏꯀꯥꯏ ꯈꯪꯗꯕꯤ ꯑꯩꯁꯦ꯫ ꯍꯣꯔꯦꯟ ꯕꯤꯁ꯭ꯋꯖꯤꯠꯇꯒ ꯊꯥꯖꯤꯜꯂꯗꯤ ꯄꯨꯡꯃꯥꯡ ꯃꯥꯡꯉꯦ ꯑꯩ ꯇꯣꯛꯑꯒꯦ꯫ ꯁꯤꯡꯗꯨꯅ ꯂꯩꯔꯦ ꯃꯤꯀꯨꯞ ꯑꯃ ꯀꯥꯎꯒꯦ ꯉꯝꯗ꯭ꯔꯦ꯫ ꯂꯝꯗꯝ ꯀꯩꯗ ꯆꯠꯂꯒ ꯑꯩꯕꯨ ꯄꯣꯊꯥꯁꯤꯒꯦ ꯃꯤꯀꯨꯞ ꯑꯃꯇꯪ ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ ꯀꯥꯎꯒꯦ ꯉꯝꯗ꯭ꯔꯦ꯫ ꯁꯛꯏꯅꯦ ꯀꯅꯥꯅꯣ? ꯑꯩꯅ ꯀꯅꯥꯏꯅꯣ ꯁꯛꯄꯗꯨꯕꯣ? ꯃꯩꯇꯩ ꯉꯥꯛꯇꯅꯦꯕ꯫ ꯅꯨꯄꯥ ꯉꯥꯛꯇꯅꯤꯅꯦ꯫ ꯅꯨꯄꯥꯁꯨ ꯅꯨꯄꯤ ꯁꯛꯏꯅꯦꯕ꯫ ꯇꯥꯟ ꯏꯆꯥꯗ ꯇꯥꯗꯦ꯫ ꯒꯣꯀꯨꯜꯅ ꯇꯧꯕꯁꯨ ꯑꯃꯨꯛ ꯐꯖꯩ꯫ ꯒꯣꯀꯨꯜꯅ ꯇꯧꯕꯅ ꯍꯦꯜꯂꯦꯕ, ꯆꯤꯡꯒꯤ ꯂꯩꯁꯥ ꯇꯧꯕ ꯁꯨꯃꯥꯏꯅ꯫ ꯂꯥꯏ ꯍꯔꯥꯎꯕꯗꯀꯣ ꯁꯤꯒꯤ ꯖꯒꯣꯏꯁꯦ ꯁꯥꯎ ꯍꯥꯏꯗꯤ ꯅꯨꯡꯉꯥꯏꯅꯤ꯫ ꯂꯥꯏ ꯍꯔꯥꯎꯕꯗ ꯁꯤ ꯖꯒꯣꯏꯁꯦ ꯁꯥꯎ ꯍꯥꯏꯗꯤ ꯑꯩꯈꯣꯏ ꯅꯨꯡꯉꯥꯏ ꯂꯣꯏꯅꯤ꯫ ꯍꯧꯒꯠꯂꯒ ꯁꯥꯎ ꯌꯥꯗ꯫ ꯅꯣꯏꯅ ꯏꯟꯁꯤꯟꯕ ꯌꯥꯝ ꯀꯜꯂꯤꯀꯣ꯫ ꯅꯣꯏꯁꯨ ꯍꯧꯒꯠꯂꯣꯗꯅ꯫ ꯅꯣꯏꯁꯨ ꯌꯥꯎꯋꯣꯕ꯫ ꯍꯩꯌꯦꯕ꯫ ꯍꯩꯕꯗꯣ ꯑꯩꯈꯣꯏ ꯏꯇꯨꯡꯗ ꯅꯪ ꯏꯜꯂꯛꯑꯣꯕ, ꯑꯩꯈꯣꯏ ꯇꯧꯒꯦꯕ꯫ ꯆꯥꯛ ꯏꯆꯥ ꯆꯥꯏ ꯍꯥꯏꯕ꯫ ꯆꯤꯡꯒꯤ ꯂꯩꯁꯥꯅ ꯍꯦꯜꯂꯤꯅꯦ, ꯌꯦꯡꯂꯤ ꯃꯈꯩ ꯐꯖꯩ꯫ ꯇꯝꯒꯤ ꯂꯩꯁꯥꯁꯨ ꯋꯥꯠꯇꯦꯀꯣ, ꯌꯦꯡꯂꯤ ꯃꯈꯩ ꯐꯖꯩ꯫ ꯅꯈꯣꯏꯒꯤ ꯖꯒꯣꯏ ꯂꯛꯇ ꯍꯩꯇꯝ ꯍꯩꯇꯝ ꯃꯥꯟꯖ ꯑꯩꯁꯨ ꯏꯟꯅꯔꯤ꯫ ꯖꯒꯣꯏ ꯁꯥꯊꯦꯛ ꯄꯦꯟꯅ ꯁꯥꯖꯈꯤꯒꯦ꯫ ꯉꯥꯛꯄꯤꯔꯔꯣ ꯊꯥꯖ ꯅꯪꯁꯨ꯫ ꯅꯨꯖꯥ ꯃꯥꯏꯊꯣꯡ ꯄꯦꯟꯅ ꯌꯦꯡꯖꯈꯤꯒꯦ꯫ ꯂꯝꯗꯝ ꯇꯥꯝꯅ ꯂꯩꯈ꯭ꯔꯕꯁꯨ ꯅꯨꯡꯇꯤ ꯂꯥꯛꯀꯦ ꯅꯅꯥꯛꯇꯗ꯫ ꯇꯝꯕꯤꯔꯔꯣ ꯑꯩꯅ ꯍꯩꯇ꯭ꯔꯤꯐꯥꯎ ꯁꯥꯊꯦꯛ ꯑꯗꯣ ꯇꯝꯕꯤꯔꯔꯣ꯫ ꯂꯣꯏꯍꯟꯅꯤꯡꯗꯦ ꯉꯁꯤ ꯅꯨꯃꯤꯠ꯫ ꯖꯒꯣꯏ ꯁꯥꯊꯦꯛ ꯄꯦꯟꯅ ꯁꯥꯖꯈꯤꯒꯦ꯫ ꯉꯥꯟꯕꯤꯔꯔꯣ꯫